ꯑꯁꯂꯥꯃꯨ ꯑꯂꯥꯏꯀꯨꯝ ꯕ꯭ꯔꯣ ꯃꯌꯥꯝ꯫ ꯉꯁꯤ 21 ꯑꯥꯒꯁ 2026 ꯃꯤꯗꯜ ꯏꯁꯀꯤ ꯑꯞꯗꯦꯠ ꯄꯨꯔꯒ ꯃꯩꯇꯩ ꯄꯥꯉꯜ ꯂꯥꯛꯆꯔꯤ꯫ ꯚꯤꯗꯤꯑꯣ ꯑꯁꯤ ꯑꯂꯣꯏ ꯐꯥꯎꯕ ꯌꯦꯡꯕꯤꯔꯝꯃꯨ, ꯑꯗꯨꯒ ꯐꯣꯂꯣ ꯁꯕꯁꯀ꯭ꯔꯥꯏꯕ ꯀꯥꯎꯕꯤꯔꯝꯒꯅꯨ ꯏꯆꯤꯟ ꯏꯅꯥꯎ ꯃꯌꯥꯝ꯫ ꯑꯜ ꯖꯖꯤꯔꯥ ꯑꯃꯁꯨꯡ ꯄ꯭ꯔꯦꯁ ꯇꯤꯚꯤꯗꯒꯤ ꯂꯧꯖꯕ ꯄꯥꯎꯅꯤ꯫ ꯏꯔꯥꯟꯒꯤ ꯃꯊꯛꯁꯤꯗ ꯌꯥꯝꯅ ꯆꯥꯎꯅ ꯑꯩꯈꯣꯏꯒꯤ ꯄꯥꯕꯟꯗꯤ ꯑꯃ, ꯄ꯭ꯔꯇꯤꯕꯟ ꯑꯃ ꯑꯃꯦꯔꯤꯀꯥꯒꯤ ꯇꯔꯞꯇꯒꯤ ꯊꯝꯕꯒꯤ ꯌꯥꯝꯅ ꯀꯟꯅ ꯍꯣꯠꯅꯔꯤ, ꯗꯤ-ꯗꯦ ꯍꯥꯏꯅ꯫ ꯑꯁꯤꯗ ꯑꯃꯦꯔꯤꯀꯥꯒꯤ ꯇ꯭ꯔꯦꯖꯔꯤ ꯁ꯭ꯀꯣꯠ ꯕꯦꯁꯦꯟꯠꯅ CNBCꯗ ꯍꯥꯏꯔꯤꯕ ꯋꯥꯐꯝꯁꯤꯅꯕꯨ ꯏꯔꯥꯟꯒꯤ ꯃꯊꯛꯁꯤꯗ ꯌꯥꯝꯅ ꯆꯥꯎꯅ ꯏꯇꯤꯍꯥꯁꯀꯤ ꯌꯥꯝꯅ ꯆꯥꯎꯅ ꯄꯥꯕꯟꯗꯤ ꯑꯃ, ꯄ꯭ꯔꯇꯤꯕꯟ ꯑꯃ ꯍꯧꯔꯅꯤ ꯁꯤꯅꯤ꯫ ꯑꯁꯤꯗ ꯃꯈꯣꯏꯅ ꯔꯤꯀ꯭ꯋꯦꯁ ꯇꯧꯔꯤꯁꯤ ꯆꯩꯅꯥꯕꯨꯁꯨ ꯁꯥꯃꯤꯜ ꯑꯣꯏꯔꯛꯎ ꯁꯤꯅꯤ꯫ ꯍꯧꯖꯤꯛꯀꯤ ꯑꯃꯦꯔꯤꯀꯥꯅ ꯗꯤ-ꯗꯦ ꯍꯥꯏꯅ, ꯏꯀꯣꯅꯣꯃꯤꯛ ꯗꯤ-ꯗꯦ ꯍꯥꯏꯅ ꯑꯃ ꯄꯨꯔꯛꯏꯁꯦ, ꯏꯔꯥꯟꯕꯨ ꯀꯝꯖꯣꯔ ꯇꯧꯕꯩꯗꯃꯛꯇ, ꯏꯔꯥꯟꯒꯤ ꯔꯤꯖꯤꯝꯁꯤ ꯆꯦꯟꯖ ꯇꯧꯕꯩꯗꯃꯛꯇ, ꯏꯔꯥꯟꯒꯤ ꯏꯀꯣꯅꯣꯃꯤ, ꯏꯔꯥꯟꯒꯤ ꯁꯔꯀꯥꯔꯁꯤ ꯄꯜꯇꯤ ꯇꯧꯕꯩꯗꯃꯛꯇ ꯆꯩꯅꯥꯗꯁꯨ ꯔꯤꯀ꯭ꯋꯦꯁ ꯇꯧꯔꯤꯕꯅꯤ ꯑꯃꯦꯔꯤꯀꯥꯅ, ꯅꯈꯣꯏꯁꯨ ꯌꯥꯎꯔꯛꯑꯣ ꯍꯥꯏꯅ꯫ ꯁꯤꯗ ꯆꯩꯅꯥꯒꯤ ꯇꯔꯞꯇꯒꯤ ꯑꯞꯗꯦꯠ ꯈꯔ ꯑꯃꯁꯨ ꯂꯥꯛꯏꯀꯣ꯫ ꯆꯤꯟꯅ ꯍꯧꯖꯤꯛ ꯍꯥꯏꯔꯤꯁꯤꯅꯕꯨ ꯍꯧꯖꯤꯛꯀꯤ ꯗꯤ-ꯗꯦ ꯍꯥꯏꯔꯤꯕ ꯏꯀꯣꯅꯣꯃꯤꯛꯁꯦ ꯑꯁꯤꯅ ꯀꯔꯤꯝꯇ ꯀꯥꯟꯅꯔꯣꯏ ꯁꯤꯅꯤ, ꯀꯔꯤꯝꯇ ꯍꯦꯛ ꯀꯥꯟꯅꯔꯣꯏ ꯁꯤꯅꯤ꯫ ꯑꯗꯨꯏ ꯃꯍꯨꯠꯇ ꯁꯥꯡꯉꯤ ꯃꯥꯏ ꯁ꯭ꯇꯦꯠꯃꯦꯟꯁꯦ꯫ ꯑꯗꯨꯏ ꯃꯍꯨꯠꯇ ꯏꯔꯥꯟꯒ ꯐꯝꯂꯦꯒ ꯋꯥꯔꯤ ꯁꯥꯟꯅꯔꯒ ꯀꯝ ꯇꯧꯔꯒ ꯍꯧꯖꯤꯛꯀꯤ ꯑꯣꯏꯔꯤꯕ ꯊꯧꯗꯣꯛ ꯃꯈꯩꯁꯦ, ꯑꯣꯏꯔꯤꯕ ꯊꯧꯔꯝ ꯃꯈꯩ, ꯃꯥꯗ꯭ꯔꯩꯗꯤ ꯑꯃꯦꯔꯤꯀꯥꯒ ꯏꯔꯥꯟꯒ ꯂꯥꯟ ꯇꯧꯅꯔꯤꯕ ꯃꯈꯩꯁꯦ ꯇꯦꯕꯜꯗ ꯐꯝꯂꯦꯒ ꯋꯥꯔꯤ ꯁꯥꯟꯅꯔꯒꯗꯤ ꯀꯥꯟꯅꯅꯤ ꯁꯤꯅꯤ꯫ ꯑꯗꯨꯒ ꯏꯔꯥꯟꯒꯤ ꯃꯊꯛꯇ ꯁꯤꯒꯨꯝꯕ ꯄꯥꯕꯟꯗꯤꯁꯤ ꯂꯒꯥꯏꯔꯒ ꯀꯩꯁꯨ ꯀꯥꯟꯅꯔꯣꯏ ꯁꯤꯅꯤ ꯆꯩꯅꯥꯅ ꯍꯥꯏꯔꯤꯁꯦ꯫ ꯆꯩꯅꯥꯅ ꯀ꯭ꯂꯤꯌꯥꯔꯅꯤ꯫ ꯀꯔꯤꯒꯤ ꯍꯥꯏꯕꯗꯤ ꯆꯩꯅꯥ ꯑꯃꯦꯔꯤꯀꯥꯅ ꯂꯈꯥ ꯑꯃ ꯄꯥꯕꯟꯗꯤ ꯊꯝꯃꯁꯨ ꯆꯩꯅꯥꯒꯤ ꯇꯔꯞꯇꯒꯤ ꯏꯔꯥꯟꯕꯨꯗꯤ ꯃꯇꯦꯡ ꯇꯧꯒꯗꯧꯔꯤꯕꯅꯤ, ꯏꯔꯥꯟꯗꯒꯤ ꯊꯥꯎ ꯂꯧꯒꯗꯧꯔꯤꯕꯅꯤ꯫ ꯑꯁꯤꯗ ꯑꯃꯦꯔꯤꯀꯥꯅ ꯀ꯭ꯂꯤꯌꯥꯔ ꯍꯥꯏꯔꯤꯁꯤꯅꯕꯨ ꯏꯔꯥꯟꯕꯨ ꯃꯇꯦꯡ ꯇꯧꯔꯤꯕ ꯀꯟꯇ꯭ꯔꯤ ꯃꯈꯩꯗꯨꯁꯨ ꯑꯗꯨꯏ ꯃꯊꯛꯇꯁꯨ ꯄꯥꯕꯟꯗꯤ ꯊꯝꯒꯅꯤ ꯁꯤꯅꯤ꯫ ꯏꯔꯥꯟꯕꯨꯁꯨ ꯃꯇꯦꯡ ꯇꯧ ꯍꯧꯈ꯭ꯔꯕꯅꯤ꯫ ꯁꯤꯗ ꯍꯤꯖꯕꯨꯜꯂꯥ ꯑꯍꯥꯟꯕꯗ ꯌꯥꯎꯈ꯭ꯔꯕꯅꯤ, ꯂꯦꯕꯅꯟꯒꯤ ꯍꯤꯖꯕꯨꯜꯂꯥ ꯑꯍꯥꯟꯕꯗ ꯌꯥꯎꯈ꯭ꯔꯕꯅꯤ, ꯏꯔꯥꯟꯒ ꯂꯤꯡ ꯂꯩ ꯍꯥꯏꯅ ꯑꯃꯦꯔꯤꯀꯥꯒꯤ ꯇꯔꯞꯇꯒꯤ꯫ ꯑꯁꯤꯗ ꯆꯩꯅꯥꯒꯤ ꯀ꯭ꯂꯤꯌꯥꯔꯅꯤ꯫ ꯁꯤꯒꯤ ꯍꯧꯖꯤꯛꯀꯤ ꯕꯤꯕꯥꯗ ꯑꯁꯤꯕꯨ ꯂꯣꯏꯁꯤꯟꯕꯩꯗꯃꯛꯇ ꯅꯥꯀꯥꯝ ꯑꯣꯏꯅꯤ ꯁꯤꯅꯤ, ꯅꯥꯀꯥꯝ꯫ ईरान के विदेश मंत्रालय ने यूएस की नई आर्थिक, ꯑꯗꯨꯒ ꯏꯔꯥꯟꯒꯤ ꯕꯤꯗꯦꯁ ꯃꯟꯇ꯭ꯔꯥꯂꯌꯒꯤ ꯇꯔꯞꯇꯒꯤꯁꯨ ꯑꯃꯦꯔꯤꯀꯥꯒꯤ ꯍꯧꯖꯤꯛꯀꯤ ꯑꯅꯧꯕ ꯙꯝꯀꯤꯁꯦ, ꯏꯀꯣꯅꯣꯃꯤꯛ ꯗꯤ-ꯗꯦ ꯍꯥꯏꯔꯤꯕ ꯑꯁꯤꯒꯨꯝꯕꯁꯤꯒꯤ ꯌꯥꯝ ꯁꯥꯊꯤꯅ ꯑꯥꯂꯣꯆꯅꯥ ꯇꯧꯔꯦ ꯑꯃꯁꯨꯡ ꯒꯦꯔ ꯀꯥꯅꯨꯅꯤ ꯊꯕꯛꯅꯤ ꯁꯤꯅꯤ ꯍꯧꯖꯤꯛ ꯏꯔꯥꯟꯒꯤ ꯃꯊꯛꯇ ꯃꯈꯣꯏꯅ ꯖꯣ ꯄꯥꯕꯟꯗꯤ ꯇꯧꯔꯛꯏ ꯃꯈꯩꯁꯦ꯫ ꯃꯊꯪꯗꯅꯕꯨ यूएस सेंट्रल कमान का कहना है कि उसकी सेनाओं ने 67, 67 व्यापारी जहाज़, ꯑꯩꯈꯣꯏꯒꯤ ꯀꯥꯔꯒꯣ ꯖꯍꯥꯖ ꯑꯃ ꯑꯃ ꯄꯣꯠ ꯆꯩ ꯄꯨꯕ ꯀꯥꯔꯣꯕꯥꯔꯒꯤ ꯖꯍꯥꯖꯅꯦ꯫ ꯑꯗꯨ ꯑꯇꯣꯞꯄ ꯂꯝꯕꯤꯔꯣꯝꯗ, ꯑꯇꯣꯞꯄ ꯃꯥꯏꯀꯩꯔꯣꯝꯗ ꯃꯈꯣꯏꯅ ꯆꯠꯍꯟꯈꯤꯕꯩ ꯋꯥꯅꯤ꯫ तीन को, ꯃꯗꯨꯒ ꯂꯣꯏꯅꯅ ꯖꯍꯥꯖ ꯑꯍꯨꯝ ꯑꯃꯁꯨ ꯃꯈꯣꯏꯅ ꯗꯤꯁꯇ꯭ꯔꯣꯏ ꯇꯧꯈ꯭ꯔꯦ꯫ 67ꯁꯤꯗꯒꯤ 67 ꯖꯍꯥꯖ ꯑꯃꯅꯕꯨ, 67 ꯑꯃꯅꯕꯨ ꯑꯇꯣꯞꯄ ꯂꯝꯕꯤꯗ ꯆꯠꯍꯟꯈ꯭ꯔꯦ, ꯑꯗꯨꯒ ꯖꯍꯥꯖ ꯑꯍꯨꯝ ꯑꯃꯅꯕꯨ ꯃꯈꯣꯏꯅ ꯊꯨꯒꯥꯏ ꯌꯩꯈꯥꯏꯈ꯭ꯔꯦ꯫ और ईरानी बंदरगाह से आने जाने वाले दो अन्य जहाज़ों पर चढ़ गए, जबकि फिर से शुरू की गई नेवल नाकाबंदी लागू की है। ꯑꯗꯨꯒ ꯏꯔꯥꯟꯒꯤ ꯄꯣꯔꯠꯇꯒꯤ ꯊꯣꯛꯂꯛꯄ ꯖꯍꯥꯖ ꯑꯅꯤ ꯑꯃꯒꯤ ꯃꯊꯛꯇꯁꯨ ꯃꯈꯣꯏꯅ ꯇꯣꯡꯈꯠꯂꯒ ꯐꯥꯖꯤꯟꯕ, ꯃꯗꯨꯒ ꯂꯣꯏꯅꯅ ꯍꯧꯖꯤꯛ ꯑꯃꯨꯛꯀ ꯍꯧꯖꯤꯛꯀꯤ ꯁ꯭ꯇ꯭ꯔꯦꯠ ꯑꯣꯐ ꯍꯣꯔꯃꯨꯖꯁꯤꯗ ꯑꯃꯦꯔꯤꯀꯥꯒꯤ ꯇꯔꯞꯇꯒꯤ ꯕ꯭ꯂꯣꯀꯦꯠ ꯍꯧꯈ꯭ꯔꯦ ꯁꯤꯅꯤ꯫ ꯁꯤ ꯑꯜ ꯖꯖꯤꯔꯥꯒꯤ ꯐꯥꯁꯀꯤ ꯑꯞꯗꯦꯠꯅꯤ꯫ ꯃꯊꯪꯅꯕꯨ ꯁꯤꯅꯕꯨ ꯌꯦꯡꯉꯨ, ꯁꯤꯅꯕꯨ ꯒꯥꯖꯥ ꯁ꯭ꯇ꯭ꯔꯤꯞꯀꯤ ꯄꯥꯎꯅꯤꯀꯣ꯫ एक अमेरिकी सीनेटर ने ज़ायोनी शासन के दक्षिणपंथी मंत्री इतमार बेन गिविर की गाजा पट्टी में फिलिस्तीनी नागरिकों को वास्तविक नरसंहार की वकालत करने वाली उनकी नवीनतम खुले तौर पर नरसंहारी टिप्पणियों को कड़ी निंदा की है। ꯁꯤꯅꯕꯨ ꯌꯨ.ꯑꯦꯁ.ꯀꯤ ꯁꯦꯅꯦꯇꯔ ꯑꯃꯅ ꯌꯥꯝꯅ ꯁꯥꯊꯤꯅ ꯍꯧꯖꯤꯛꯀꯤ ꯕꯦꯟ ꯒꯤꯕꯤꯔꯅ ꯈꯔꯅꯤ ꯃꯃꯥꯡꯗ ꯐꯤꯂꯤꯁꯇꯤꯅꯤ ꯃꯈꯩꯕꯨ ꯁꯨꯝ ꯇꯧꯔꯒ ꯍꯥꯠꯀꯅꯤꯕꯅꯤ, ꯁꯨꯝ ꯇꯧꯔꯒ ꯃꯈꯣꯏꯕꯨ ꯀꯩꯅꯣꯝ ꯇꯧꯒꯅꯤ, ꯖꯨꯂꯨꯝ ꯇꯧꯒꯅꯤ ꯍꯥꯏꯈꯤꯕꯗꯣ, ꯑꯗꯨꯒꯤ ꯌꯥꯝ ꯁꯥꯊꯤꯅ, ꯇꯤꯞꯄꯅꯤꯗꯨꯒꯤ ꯌꯥꯝ ꯁꯥꯊꯤꯅ ꯑꯩꯈꯣꯏꯒꯤ ꯀꯟꯗꯦꯝ ꯇꯧꯔꯛꯄ ꯑꯃꯦꯔꯤꯀꯥꯒꯤ ꯃꯅꯨꯡꯗꯒꯤ ꯁꯦꯅꯦꯇꯔ ꯑꯃꯈꯛꯅ, ꯑꯃꯁꯨꯡ ꯍꯧꯖꯤꯛꯀꯤ ꯖꯥꯌꯣꯅꯤ ꯁꯥꯁꯟꯁꯦ ꯑꯁꯤꯒꯤ ꯃꯊꯛꯇꯅꯤ ꯃꯥꯅ ꯀꯟꯗꯦꯝ ꯇꯧꯔꯛꯈ꯭ꯔꯤꯁꯨ꯫ टिप्पणी अनभिगृहीत और शर्मनाक बताया, ꯌꯥꯝꯅ ꯏꯀꯥꯏꯅꯤꯡꯉꯥꯏ ꯋꯥꯐꯝꯅꯤ ꯁꯤꯅꯤ ꯍꯧꯖꯤꯛꯀꯤ ꯑꯃꯦꯔꯤꯀꯥꯒꯤ ꯇꯔꯞꯇꯒꯤ ꯁꯦꯅꯦꯇꯔꯁꯤꯡ ꯍꯥꯏꯔꯛꯏꯁꯦ꯫ ꯃꯊꯪꯗꯅꯕꯨ ꯏꯔꯥꯟꯒꯤ ꯑꯞꯗꯦꯠ ꯑꯃꯒ, यूएसएस अब्राहम लिंकन जो पश्चिम एशियाई इलाके में अमेरिकी नेवी के हमले का एक खास निशाना है। उसने कई महीने के अंदरूनी संकट, स्ट्रक्चरल नाकामियां और ख़राब हालत के बाद बेइज्जती के साथ अमेरिका वापस लौटना शुरू कर दिया। ꯁꯤꯗ ꯌꯦꯡꯉꯨ, US Abraham ꯂꯤꯡꯀꯣꯟꯁꯤ ꯌꯥꯝꯅ ꯁꯥꯡꯅ ꯑꯔꯕꯤꯌꯟ ꯁꯤ ꯑꯃꯁꯨꯡ ꯄꯥꯔꯁꯤꯌꯟ ꯒꯜꯐ ꯑꯁꯤꯗ ꯂꯩꯔꯝꯕꯩ ꯃꯇꯨꯡꯗ ꯃꯥꯏ ꯊꯤꯔꯒ ꯌꯥꯝꯅ ꯁꯥꯡꯅꯅꯤ ꯃꯥꯅ ꯍꯧꯖꯤꯛꯀꯤ ꯏꯔꯥꯟꯒꯤ ꯃꯊꯛꯁꯤꯗ ꯂꯥꯟꯁꯦ ꯇꯧꯔꯅꯤ, ꯇꯧꯔꯅꯤ ꯍꯥꯏꯅ ꯂꯩꯔꯝꯃꯒ ꯑꯂꯣꯏꯕꯗ ꯃꯥꯏ ꯊꯤꯔꯒ ꯍꯜꯈ꯭ꯔꯤꯕꯅꯤ꯫ ꯍꯜꯕ ꯍꯧꯔꯦ꯫ ꯑꯔꯕꯤꯌꯟ ꯁꯤ ꯑꯃꯁꯨꯡ ꯄꯥꯔꯁꯤꯌꯟ ꯒꯜꯐꯇꯩ ꯃꯈꯣꯏꯁꯦ ꯃꯃꯥꯏ ꯂꯩꯔꯒ ꯍꯜꯕ ꯍꯧꯔꯦ꯫ ꯑꯗꯨꯒ ꯑꯗꯨꯒꯤ ꯃꯍꯨꯠꯇ ꯑꯇꯣꯞꯄ ꯖꯍꯥꯖ ꯂꯥꯛꯏ꯫ ꯅꯥꯀꯥꯃꯤ ꯑꯣꯏꯗꯅ, ꯅꯥꯀꯥꯝ ꯍꯥꯏꯕꯗꯨ ꯄꯨꯔꯥ ꯃꯥꯏ ꯊꯤꯔꯒ ꯍꯜꯂꯤꯕꯅꯤ ꯍꯧꯖꯤꯛꯀꯤ ꯑꯦꯕ꯭ꯔꯥꯍꯥꯝ ꯂꯤꯡꯀꯣꯟ ꯍꯥꯏꯔꯤꯕ ꯖꯍꯥꯖ ꯑꯁꯦ꯫ ꯁꯣꯝꯗꯅꯕꯨ ꯌꯃꯟꯒꯤ ꯁꯦꯅꯥꯒꯤ, ꯌꯃꯟꯒꯤ ꯇꯔꯞꯇꯒꯤ, ꯌꯃꯟ ꯀꯤ सेना ने, यमन की सेना के प्रवक्ता ब्रिगेडियर जनरल याह्या सारिया ने कहा कि यमन की सेना ने सऊदी अरब के नजरान इलाके में नजरान एयरपोर्ट और सऊदी आरामको की सुविधाओं को निशाना बनाकर दो ड्रोन ऑपरेशन किए हैं। ꯁꯤꯗ ꯐꯣꯇꯣꯁꯤꯁꯨ ꯑꯗꯨꯝ ꯌꯥꯎꯔꯝꯅꯤꯀꯣ꯫ ꯅꯖꯔꯥꯟ ꯍꯥꯏꯔꯤꯁꯤ ꯁꯥꯎꯗꯤ ꯑꯔꯕꯇꯅꯤ꯫ ꯑꯁꯤꯗ ꯅꯖꯔꯥꯟꯒꯤ ꯑꯦꯌꯥꯔꯄꯣꯔꯠ ꯑꯃꯁꯨꯡ ꯑꯔꯥꯝꯀꯣꯒꯤ ꯑꯣꯏꯜ ꯁꯨꯕꯤꯙꯥ, ꯑꯣꯏꯜ ꯔꯤꯐꯥꯏꯅꯔꯤ, ꯑꯗꯨꯗ ꯌꯃꯟꯒꯤ ꯇꯔꯞꯇꯒꯤ ꯗ꯭ꯔꯣꯟ ꯑꯦꯇꯦꯛ ꯇꯧꯕꯒꯤ ꯄꯥꯎꯅꯤ, ꯏꯆꯤꯟ ꯏꯅꯥꯎ ꯃꯌꯥꯝ꯫ ꯌꯃꯟꯒꯤ ꯁꯤꯅꯕꯨ ꯀꯅꯥꯅꯣ? ꯕ꯭ꯔꯤꯒꯦꯗꯤꯌꯔ ꯖꯦꯅꯔꯦꯜ ꯌꯥꯍ꯭ꯌꯥ ꯁꯥꯔꯤꯒꯤ ꯇꯔꯞꯇꯒꯤ ꯑꯞꯗꯦꯠꯅꯤ, ꯌꯃꯟꯒꯤ ꯑꯅꯧꯕ ꯁ꯭ꯇ꯭ꯔꯥꯏꯛ꯫ ꯃꯊꯪꯗꯅꯕꯨ हिज़्बुल्लाह के एक सीनियर नेता और लेबनान के सांसद का कहना है कि ईरान के हालिया मिलिट्री जवाब ने यूएस इजराइल हमलों को रोकने की उसकी काबिलियत दिखाई है। उन्होंने जोर देकर कहा कि विरोध इजरायली कार्रवाई का सामना करने और फिलिस्तीनी मकसद का साथ देने में मजबूती से बना हुआ है। ꯁꯤꯗ ꯍꯤꯖꯕꯨꯜꯂꯥꯒꯤ ꯁꯤꯅꯤꯌꯔ ꯑꯃꯅ ꯍꯥꯏꯔꯤꯁꯤꯅꯕꯨ ꯍꯧꯖꯤꯛꯀꯤ ꯏꯔꯥꯟ ꯑꯃꯁꯨꯡ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯍꯤꯖꯕꯨꯜꯂꯥꯒꯤ ꯃꯊꯛꯇ ꯂꯥꯟ ꯇꯧꯈꯤꯕꯁꯤꯗ ꯃꯈꯣꯏꯅ ꯌꯥꯝ ꯐꯖꯅ ꯂꯥꯟꯁꯤ ꯊꯦꯡꯅꯈꯤ ꯑꯃꯁꯨꯡ ꯍꯃꯦꯁꯥ ꯐꯤꯂꯤꯁꯇꯤꯟꯒꯤ ꯑꯖꯥꯗꯀꯤꯗꯃꯛꯇ, ꯐꯤꯂꯤꯁꯇꯤꯟꯅ ꯍꯧꯖꯤꯛ ꯈꯜꯂꯤꯕ ꯋꯥꯈꯜ ꯃꯈꯩꯗꯨꯒꯤꯗꯃꯛꯇ, ꯃꯛꯁꯠꯇꯨꯒꯤꯗꯃꯛꯇ ꯃꯈꯣꯏ ꯍꯃꯦꯁꯥ ꯐꯤꯂꯤꯁꯇꯤꯟꯒꯤ ꯁꯥꯠꯇ ꯈꯔꯥ ꯑꯣꯏꯅꯤ, ꯂꯦꯞꯇꯨꯅ ꯂꯩꯒꯅꯤ ꯑꯃꯁꯨꯡ ꯏꯔꯥꯟꯒꯤ ꯁꯄꯣꯔꯠꯇ ꯂꯩꯒꯅꯤ ꯁꯤꯅꯤ꯫ ꯃꯈꯣꯏ ꯃꯊꯛꯇꯁꯨ ꯅꯜꯕꯕꯨꯗꯤ ꯅꯜꯂꯝꯅꯤꯀꯣ꯫ ꯍꯤꯖꯕꯨꯜꯂꯥꯒꯤ ꯃꯊꯛꯇꯁꯨ ꯑꯃꯦꯔꯤꯀꯥꯒꯤ ꯇꯔꯞꯇꯒꯤ ꯅꯜꯕꯁꯤ ꯍꯧꯔꯝꯅꯤ꯫ ꯃꯈꯣꯏꯒꯤ ꯍꯧꯖꯤꯛꯀꯤ ꯁꯦꯡꯁꯟ ꯃꯥꯗ꯭ꯔꯦ ꯄꯥꯕꯟꯗꯤ ꯑꯁꯤꯅꯆꯤꯡꯕ ꯑꯗꯨꯝ ꯃꯈꯥ ꯇꯥꯕ ꯑꯗꯨꯝ ꯂꯥꯛꯈ꯭ꯔꯕꯅꯤ꯫ ꯃꯊꯪꯒꯤ ꯄꯥꯎꯅꯕꯨ ꯀꯨꯁꯔꯥ ꯍꯥꯏꯔꯤꯁꯦ꯫ ꯀꯨꯁꯔꯥ ꯍꯥꯏꯔꯤꯁꯦ ꯀꯗꯥꯏꯗꯅꯣ ꯍꯥꯏꯕꯗ ꯋꯦꯁ ꯕꯦꯡꯗꯅꯤ꯫ कुसरा में अपने घरों में फंसे फिलिस्तीनियों के पास खाना खत्म हो रहा है, क्योंकि कट्टरपंथी लोगों ने कब्जे वाले वेस्ट बैंक शहर पर कब्जा बनाए रखा है और सरकारी सेना ने खाने की डिलीवरी रोक दी है꯫ ꯁꯤꯗ ꯀꯨꯁꯔꯥ ꯍꯥꯏꯔꯤꯕ ꯒꯥꯎ ꯑꯁꯤꯗ ꯏꯖꯔꯥꯌꯦꯜꯒꯤ ꯇꯔꯞꯇꯒꯤ ꯃꯈꯣꯏꯁꯨ ꯄꯨꯔꯥ ꯀꯣꯏꯁꯤꯜꯂꯒ ꯊꯝꯃꯤꯕꯅꯤ꯫ ꯑꯁꯤꯗ ꯃꯄꯥꯟꯗꯒꯤ ꯆꯥꯅꯤꯡꯉꯥꯏ ꯊꯛꯅꯤꯡꯉꯥꯏ ꯆꯪꯂꯛꯄ, ꯑꯃ ꯑꯃ ꯆꯪꯂꯛꯄꯁꯨ ꯃꯈꯣꯏꯅ ꯄꯨꯔꯥ ꯕꯟ ꯇꯧꯗꯅ, ꯄꯨꯔꯥ ꯍꯧꯖꯤꯛ ꯋꯦꯁ ꯕꯦꯡꯁꯤꯗ ꯃꯈꯣꯏꯒꯤ E1 ꯍꯥꯏꯔꯤꯁꯦ, E1 ꯍꯥꯏꯔꯤꯕ ꯁꯦꯇꯜꯃꯦꯟ, E1 ꯍꯥꯏꯔꯤꯕ ꯁꯦꯇꯜꯃꯦꯟ ꯑꯃ ꯍꯧꯖꯤꯛꯀꯤ ꯏꯖꯔꯥꯌꯦꯜꯒꯤ ꯇꯔꯞꯇꯒꯤ ꯄꯨꯔꯛꯏ꯫ ꯑꯁꯤꯒꯤꯁꯨ ꯀꯟꯗꯦꯝ ꯂꯣꯏꯅꯃꯛꯅ ꯇꯧꯔꯛꯈ꯭ꯔꯦ꯫ ꯖꯣꯏꯟ ꯁ꯭ꯇꯦꯠꯃꯦꯟꯅꯤ ꯁꯤꯗ United Kingdom, France, Germany, Italy, Netherland, Canada, Norway, ꯑꯁꯤ ꯄꯨꯝꯅꯃꯛꯁꯤꯅ ꯍꯧꯖꯤꯛꯀꯤ E1 settlement ꯍꯥꯏꯅ ꯄ꯭ꯂꯦꯟ ꯑꯃ ꯄꯨꯔꯛꯏꯁꯦ, ꯑꯁꯤꯗ ꯌꯨꯝ 3000ꯒꯤ ꯃꯊꯛꯇ ꯋꯦꯁ ꯕꯦꯡꯁꯤꯗ ꯇꯥꯍꯜꯕꯒꯤ ꯋꯥꯅꯤ, ꯁꯦꯇꯂꯔ ꯃꯄꯥꯟꯒꯤ꯫ ꯑꯁꯤ ꯇꯥꯈꯤꯕ ꯇꯥꯔꯒꯗꯤ ꯍꯧꯖꯤꯛꯀꯤ ꯀꯩꯅꯣꯝ ꯑꯣꯏꯔꯤꯁꯦ, ꯑꯩꯈꯣꯏꯒꯤ ꯇꯨ ꯁ꯭ꯇꯦꯠ ꯁꯣꯂꯨꯁꯟ ꯑꯃꯁꯨꯡ ꯐꯤꯂꯤꯁꯇꯤꯟꯒꯤ ꯑꯖꯥꯗꯤꯁꯦ ꯑꯁꯤꯗ ꯌꯥꯝ ꯁꯥꯊꯤꯅ ꯑꯄꯟꯕ ꯂꯥꯛꯑꯅꯕ꯫ ꯄꯨꯔꯥ ꯒꯥꯖꯥꯁꯤ ꯄꯨꯔꯥ ꯂꯧꯁꯤꯟꯕ, ꯃꯥꯗ꯭ꯔꯩꯗꯤ ꯋꯦꯁ ꯕꯦꯡꯁꯤ ꯄꯨꯔꯥ ꯂꯧꯁꯤꯟꯕ, ꯑꯁꯤꯒꯤ ꯐꯤꯕꯝꯅꯤꯅ ꯑꯁꯤꯒꯤ ꯀꯟꯗꯦꯝ ꯇꯧꯔꯛꯈ꯭ꯔꯤꯕꯅꯤ꯫ ꯀꯤꯡꯗꯝ, ꯃꯥꯗ꯭ꯔꯩꯗꯤ United Kingdom, France, Germany, Italy, Netherland, Canada, Norway, ꯑꯁꯤ ꯄꯨꯝꯅꯃꯛꯁꯤꯅ ꯍꯧꯖꯤꯛꯀꯤ E1 ꯍꯥꯏꯔꯤꯕ ꯄ꯭ꯔꯣꯖꯦꯛ ꯑꯁꯦ ꯑꯁꯤꯒꯤ ꯀꯟꯗꯦꯝ ꯇꯧꯔꯛꯏ ꯍꯧꯖꯤꯛ ꯐꯥꯎꯕꯗ, ꯏꯆꯤꯟ ꯏꯅꯥꯎ ꯃꯌꯥꯝ꯫ ꯑꯗꯨꯒ ꯍꯧꯖꯤꯛꯁꯤꯗ ꯄꯥꯎ ꯑꯃꯅꯕꯨ ꯑꯃꯨꯛꯀ ꯂꯥꯟꯁꯤ ꯃꯈꯣꯏꯒꯤ ꯁ꯭ꯄꯦꯁꯇ ꯍꯧꯖꯤꯛ ꯈꯨꯠꯁꯨ ꯈꯨꯠꯂꯥꯏ ꯊꯥꯒꯠꯂꯒ ꯂꯥꯟ ꯇꯧꯕꯒꯤ ꯐꯤꯕꯝ ꯑꯃꯁꯨ ꯂꯥꯛꯈ꯭ꯔꯦ꯫ ꯏꯔꯥꯟꯒꯤ ꯇꯔꯞꯇꯒꯤꯁꯨ ꯑꯗꯨꯒꯨꯝꯕꯒꯤ ꯃꯑꯣꯡꯗ ꯆꯠꯊꯔꯛꯄꯒꯤ ꯄꯥꯎ ꯑꯃꯅꯤ꯫ ꯁ꯭ꯄꯦꯁꯇ, ꯖꯃꯤꯟꯗꯒꯤ ꯍꯦꯟꯗꯣꯛꯇꯅ ꯁ꯭ꯄꯦꯁꯇ, ꯃꯊꯛꯇ꯫ ꯑꯃꯦꯔꯤꯀꯥꯗꯤ ꯑꯗꯨꯒꯤ ꯄ꯭ꯔꯣꯖꯦꯛꯇꯣ ꯍꯧꯈ꯭ꯔꯕꯅꯤ, ꯑꯗꯨꯒ ꯔꯁꯤꯌꯥꯁꯨ ꯍꯧꯈ꯭ꯔꯕꯅꯤ꯫ ꯑꯗꯣ ꯍꯧꯖꯤꯛ ꯑꯃꯨꯛꯀ ꯁꯤꯗ ꯏꯔꯥꯟꯁꯨ ꯑꯗꯨꯒꯤ ꯐꯤꯜꯗꯨꯗ ꯀꯨꯝꯕꯩ ꯋꯥꯅꯤ, ꯏꯆꯤꯟ ꯏꯅꯥꯎ ꯃꯌꯥꯝ꯫ ꯁ꯭ꯄꯦꯁ ꯋꯥꯔꯁꯦ, ꯁ꯭ꯄꯦꯁ ꯃꯊꯛꯇ꯫ ꯑꯗꯨꯒ ꯍꯧꯖꯤꯛ ꯁꯤꯒꯤ ꯋꯥꯐꯝꯁꯤ ꯌꯥꯝꯅ ꯀꯟꯅ ꯆꯔꯆꯥ ꯇꯧꯅꯔꯤꯀꯣ꯫ E1 ꯍꯧꯖꯤꯛꯀꯤ ꯁꯦꯇꯜꯃꯦꯟ ꯑꯃ ꯋꯦꯁ ꯕꯦꯡꯗ ꯄꯨꯔꯛꯄꯒꯤ ꯋꯥꯐꯝꯁꯦ ꯁꯤ ꯃꯌꯥꯝ ꯄꯨꯝꯅꯃꯛꯅ ꯀꯟꯗꯦꯝ ꯇꯧꯔꯛꯏ꯫ ꯑꯗꯨꯒ ꯂꯣꯏꯅꯅ ꯏꯖꯔꯥꯌꯦꯜꯒꯤ ꯇꯔꯞꯇꯒꯤ ꯇꯨꯔꯀꯤꯗꯁꯨ ꯙꯝꯀꯤ ꯇꯧꯈ꯭ꯔꯦ꯫ ꯇꯨꯔꯀꯤꯅ ꯀꯔꯤꯒꯨꯝꯕ ꯁꯤꯔꯤꯌꯥꯗ ꯍꯦꯟꯖꯜꯂꯛꯄ ꯇꯥꯔꯒꯗꯤ ꯏꯔꯥꯟ ꯁꯦꯝꯒꯅꯤ ꯍꯥꯏꯅ ꯇꯨꯔꯀꯤꯕꯨꯁꯨ꯫ ꯇꯨꯔꯀꯤꯒꯤ ꯇꯔꯞꯇ ꯍꯧꯖꯤꯛ ꯐꯥꯎ ꯖꯋꯥꯕ ꯂꯥꯛꯇ꯭ꯔꯤ, ꯏꯆꯤꯟ ꯏꯅꯥꯎ ꯃꯌꯥꯝ꯫ ꯑꯗꯨ ꯂꯥꯛꯄ ꯃꯇꯨꯡꯗ ꯁꯣꯏꯗꯅꯃꯛꯀꯤ ꯄꯥꯎ ꯑꯃꯨꯛꯀ ꯄꯨꯔ ꯂꯥꯛꯆꯒꯅꯤ ꯃꯩꯇꯩ ꯄꯥꯉꯜꯅ꯫ ꯍꯧꯖꯤꯛꯀꯤꯗꯤ ꯁ꯭ꯋꯥꯏꯁꯤꯗ ꯂꯣꯏꯖꯔꯒꯦ ꯄꯥꯎꯁꯦ꯫ ꯁꯂꯥꯝ ꯑꯂꯩꯀꯨꯝ꯫